ꯀꯛꯆꯤꯡ ꯍꯔꯥꯎꯕꯒꯤ ꯖꯒꯣꯏꯒꯤ ꯃꯇꯥꯡꯗ ꯊꯥ ꯑꯃ ꯆꯨꯞꯅ ꯄꯥꯡꯊꯣꯛꯀꯗꯕ ꯋꯥꯔꯛꯁꯣꯞ ꯍꯧꯗꯣꯛꯈ꯭ꯔꯦ꯫ ꯃꯤꯔꯔ ꯑꯣꯐ ꯍꯨꯏꯁꯇꯜ ꯁ꯭ꯇꯣꯞ, MOWS ꯀꯛꯆꯤꯡ ꯑꯃꯁꯨꯡ ꯀꯨꯟꯖꯂꯇꯥ Dance Performing and Research Centre ꯀꯛꯆꯤꯡꯅ ꯄꯨꯟꯅ ꯈꯨꯠꯁꯝꯅꯅ ꯁꯤꯟꯗꯨꯅ ꯊꯥ ꯑꯃ ꯆꯨꯞꯅ ꯀꯛꯆꯤꯡ ꯍꯔꯥꯎꯕꯒꯤ ꯈ꯭ꯋꯥꯏꯗꯒꯤ ꯃꯔꯨꯑꯣꯏꯕ ꯃꯁꯛ ꯑꯣꯏꯔꯤꯕ ꯖꯒꯣꯏꯁꯤꯡ, ꯂꯥꯏꯆꯤꯡ ꯖꯒꯣꯏ, ꯂꯥꯏꯕꯧ ꯖꯒꯣꯏ, ꯂꯥꯏꯌꯣꯝ ꯖꯒꯣꯏ ꯑꯃꯁꯨꯡ ꯐꯝꯗꯧ ꯖꯒꯣꯏꯒꯤ ꯃꯇꯥꯡꯗ ꯄꯥꯡꯊꯣꯛꯀꯗꯕ ꯋꯥꯔꯛꯁꯣꯞ ꯄ꯭ꯔꯣꯒ꯭ꯔꯥꯝ ꯑꯃ ꯉꯁꯤꯗꯒꯤ ꯍꯧꯗꯨꯅ ꯀꯛꯆꯤꯡ ꯐꯧꯆꯨꯄꯥꯠ ꯂꯩꯀꯥꯏꯗ ꯂꯩꯕ ꯀꯛꯆꯤꯡ ꯗ꯭ꯔꯃꯥꯇꯤꯛ ꯌꯨꯅꯤꯌꯟꯒꯤ ꯁꯪꯂꯦꯟꯗ ꯍꯧꯗꯣꯛꯈ꯭ꯔꯦ꯫ ꯊꯧꯔꯝ ꯍꯧꯗꯣꯛꯄ ꯑꯗꯨꯗ ꯃꯔꯤ ꯂꯩꯅꯅ ꯋꯥꯔꯛꯁꯣꯞ ꯄ꯭ꯔꯣꯒ꯭ꯔꯥꯝ ꯑꯁꯤꯒꯤ ꯀꯟꯚꯦꯅꯔ ꯑꯣꯏꯔꯤꯕ ꯈꯦꯇ꯭ꯔꯤꯃꯌꯨꯝ ꯃꯦꯘꯆꯟꯗ꯭ꯔꯅ ꯐꯣꯡꯗꯣꯛꯂꯛꯈꯤꯕꯗ, ꯏꯔꯝꯗꯝ ꯑꯁꯤꯒꯤ ꯎꯃꯪ ꯂꯥꯏꯁꯤꯡꯒꯤ ꯍꯔꯥꯎꯕꯒꯤ ꯃꯆꯠ ꯏꯄꯥ ꯏꯄꯨꯁꯤꯡꯅ ꯊꯝꯕꯤꯔꯝꯕ ꯑꯁꯤ ꯍꯧꯖꯤꯛꯇꯤ ꯑꯍꯣꯡꯕ ꯀꯌꯥ ꯂꯥꯛꯂꯦ, ꯀꯥꯏꯊꯔꯛꯂꯦ꯫ ꯑꯗꯨꯕꯨ ꯃꯁꯤ ꯁꯦꯝꯗꯣꯛꯅꯕꯒꯤ ꯊꯧꯅꯥ ꯂꯤꯡꯖꯦꯜ ꯑꯗꯨꯗꯤ ꯀꯅꯥ ꯑꯃꯠꯇꯅ ꯂꯩꯅꯗꯦ꯫ ꯑꯁꯤꯒꯨꯝꯕ ꯑꯁꯤꯗꯒꯤ ꯂꯝꯗꯝ ꯑꯁꯤꯒꯤ ꯏꯄꯥ ꯏꯄꯨ ꯑꯈꯪ ꯑꯍꯩꯁꯤꯡꯅ ꯇꯥꯟꯅꯔꯒ ꯏꯄꯥ ꯏꯄꯨꯁꯤꯡꯅ ꯊꯝꯕꯤꯔꯝꯕ ꯍꯔꯥꯎꯕꯒꯤ ꯃꯆꯠ ꯃꯁꯛ ꯑꯁꯤ ꯌꯣꯛꯈꯠꯇꯨꯅ ꯊꯝꯅꯕꯒꯤ ꯄꯥꯟꯗꯝꯗ ꯄ꯭ꯔꯣꯒ꯭ꯔꯥꯝ ꯑꯁꯤ ꯁꯤꯟꯖꯕꯅꯤ꯫ ꯂꯝꯗꯝ ꯑꯁꯤꯒꯤ ꯑꯈꯪ ꯑꯍꯩ ꯑꯣꯖꯥ ꯒꯨꯔꯨꯁꯤꯡꯅ ꯊꯧꯔꯝ ꯑꯁꯤꯗ ꯂꯥꯛꯄꯤꯗꯨꯅ ꯑꯁꯣꯏ ꯑꯔꯥꯟ ꯑꯈꯪ ꯈꯪꯗ ꯇꯥꯟꯅꯃꯤꯟꯅꯁꯤ, ꯂꯣꯏꯅꯅ ꯄꯥꯎꯇꯥꯛ ꯑꯃꯗꯤ ꯁꯖꯦꯁꯟ ꯇꯧꯕꯤꯌꯨ ꯍꯥꯏꯅꯁꯨ ꯑꯄꯤꯜ ꯇꯧꯔꯛꯈꯤ꯫ ꯊꯥ ꯑꯃ ꯆꯨꯞꯅ ꯄꯥꯡꯊꯣꯛꯀꯗꯧꯔꯤꯕ ꯋꯥꯔꯛꯁꯣꯞ ꯄ꯭ꯔꯣꯒ꯭ꯔꯥꯝ ꯑꯁꯤ ꯀꯛꯆꯤꯡꯒꯤ ꯈ꯭ꯋꯥꯏꯗꯒꯤ ꯑꯍꯜ ꯑꯣꯏꯔꯕ ꯏꯃꯥ ꯃꯥꯏꯕꯤ ꯈꯦꯇ꯭ꯔꯤꯃꯌꯨꯝ ꯁꯅꯥꯍꯜ ꯃꯥꯏꯕꯤ ꯑꯁꯨꯞꯄꯤ, ꯃꯥꯏꯕꯤ ꯏꯃꯥ ꯁꯃꯥ, ꯄꯦꯅꯥꯒꯤ ꯑꯣꯖꯥ ꯈꯦꯇ꯭ꯔꯤꯃꯌꯨꯝ ꯑꯍꯜꯖꯥꯎ, ꯑꯣꯖꯥ ꯑꯦꯂꯥꯡꯕꯝ ꯑꯣꯀꯦꯟ ꯃꯩꯇꯩ, ꯖꯒꯣꯏꯒꯤ ꯑꯣꯖꯥ ꯒꯣꯜ ꯃꯦꯗꯥꯂꯤꯁ ꯈꯦꯇ꯭ꯔꯤꯃꯌꯨꯝ ꯀꯨꯟꯖꯂꯇꯥ, PhD scholar Khetrimayum Meghachandra, ꯂꯣꯏꯅꯅ ꯀꯛꯆꯤꯡ ꯍꯔꯥꯎꯕꯒꯤ ꯁꯩꯁꯛꯄꯤ ꯂꯩꯈꯤꯗ꯭ꯔꯕꯤ ꯏꯃꯥ ꯇꯣꯝꯕꯤꯒꯤ ꯃꯈꯥꯗ ꯁꯩꯁꯛ ꯁꯩꯗꯥ ꯇꯝꯖꯔꯛꯄ ꯁꯩꯁꯛꯄꯤꯁꯤꯡꯒ ꯑꯃꯗꯤ ꯄꯨꯡ ꯏꯁꯩꯗ ꯊꯋꯥꯏ ꯌꯥꯎꯖꯕ ꯑꯣꯖꯥ ꯒꯨꯔꯨ ꯀꯌꯥ ꯄꯨꯟꯅ ꯍꯧꯒꯠꯂꯛꯂꯤꯕ ꯂꯝꯗꯝ ꯑꯁꯤꯒꯤ ꯇꯨꯡꯒꯤ ꯃꯤꯔꯣꯜ ꯑꯣꯏꯍꯧꯒꯗꯧꯔꯤꯕ ꯅꯍꯥꯁꯤꯡꯗ ꯅꯤꯡꯊꯤꯖꯅ ꯖꯒꯣꯏ ꯏꯁꯩꯒꯤ ꯃꯔꯝꯗ ꯇꯥꯛꯄꯤ ꯇꯝꯕꯤꯗꯨꯅ ꯄꯥꯡꯊꯣꯛꯀꯗꯕꯅꯤ ꯍꯥꯏꯔꯤ꯫ ꯍꯥꯏꯔꯤꯕ ꯋꯥꯔꯛꯁꯣꯞ ꯄ꯭ꯔꯣꯒ꯭ꯔꯥꯝ ꯑꯁꯤꯗ ꯍꯧꯒꯠꯂꯛꯂꯤꯕ ꯃꯍꯩꯔꯣꯏꯁꯤꯡ ꯑꯃꯗꯤ ꯊꯤꯖꯤꯟꯂꯣꯏꯁꯤꯡꯗꯗꯤ ꯌꯥꯝꯅ ꯀꯥꯟꯅꯍꯧꯔꯒꯗꯕ ꯊꯧꯔꯝ ꯑꯃꯅꯤ꯫ ꯊꯋꯥꯏ ꯌꯥꯎꯕꯤꯕ ꯑꯥꯔꯠꯄꯨ ꯅꯨꯡꯁꯤꯖꯕ ꯏꯆꯤꯜ ꯏꯅꯥꯎ ꯃꯍꯩꯔꯣꯏꯁꯤꯡꯅ ꯊꯧꯔꯝ ꯑꯁꯤꯕꯨ ꯌꯥꯎꯕꯤꯗꯨꯅ ꯃꯄꯨꯡ ꯐꯥꯍꯟꯕꯤꯌꯨ꯫ ꯊꯋꯥꯏ ꯌꯥꯎꯕ ꯊꯧꯔꯝ ꯑꯁꯤꯕꯨ ꯁꯔꯨꯛ ꯌꯥꯅꯤꯡꯕꯁꯤꯡꯅ ꯃꯈꯥꯗ ꯄꯤꯖꯔꯤꯕ ꯀꯟꯇꯦꯛ ꯅꯝꯕꯔꯁꯤꯡ 9233461970, 9856429174 ꯅꯠꯇ꯭ꯔꯒ 7005574501ꯗꯒꯤ ꯑꯀꯨꯞꯄ ꯃꯔꯣꯜ ꯈꯪꯕꯤꯕ ꯌꯥꯒꯅꯤꯁꯨ ꯍꯥꯏꯔꯛꯂꯤ꯫